ꯏꯟꯇꯔꯅꯦꯠ ꯊꯤꯡꯂꯕꯁꯨ ꯁꯤꯇꯤ ꯀꯌꯥꯗ ꯃꯤꯂꯤꯇꯔꯤ ꯀꯨꯒꯤ ꯃꯥꯌꯣꯛꯇ ꯃꯤꯌꯥꯝꯅ ꯄ꯭ꯔꯣꯇꯦꯁ ꯇꯧꯈ꯭ꯔꯦ꯫ ꯃ꯭ꯌꯥꯟꯃꯥꯔꯒꯤ ꯃꯤꯂꯤꯇꯔꯤ ꯑꯣꯊꯣꯔꯤꯇꯤꯁꯤꯡꯅ ꯏꯔꯥꯡ ꯁꯥꯒꯠꯄ ꯑꯃꯗꯤ ꯃꯤꯌꯥꯝ ꯄꯨꯟꯕ ꯊꯤꯡꯅꯕ ꯄꯥꯛꯇꯛꯅꯅ ꯏꯟꯇꯔꯅꯦꯠ ꯊꯤꯡꯖꯤꯜꯂꯕꯁꯨ, ꯃꯤꯑꯣꯏ ꯂꯤꯁꯤꯡ ꯀꯌꯥꯅ ꯃꯈꯥ ꯇꯥꯅ ꯅꯣꯡꯃꯥꯏꯖꯤꯡ ꯅꯨꯃꯤꯠꯇ ꯂꯩꯕꯥꯛ ꯑꯁꯤꯒꯤ ꯁꯤꯇꯤꯁꯤꯡꯒꯤ ꯂꯝꯕꯤꯁꯤꯡꯗ ꯃꯤꯂꯤꯇꯔꯤ ꯀꯨꯒꯤ ꯃꯥꯌꯣꯛꯇ ꯄ꯭ꯔꯣꯇꯦꯁ ꯇꯧꯈ꯭ꯔꯦ꯫ ꯏꯂꯦꯛꯇꯦꯗ ꯂꯤꯗꯔ ꯑꯣꯡ ꯁꯥꯟ ꯁꯨꯆꯤ ꯊꯥꯗꯣꯛꯅꯕ ꯗꯤꯃꯥꯟ ꯇꯧꯔꯤꯕ ꯄ꯭ꯔꯣꯇꯦꯁꯁꯤꯡ ꯑꯗꯨ ꯂꯩꯕꯥꯛ ꯑꯁꯤꯗ ꯗꯦꯃꯣꯀ꯭ꯔꯦꯇꯤꯛ ꯔꯤꯐꯣꯔꯝꯁꯤꯡ ꯄꯨꯔꯛꯄꯗ ꯃꯇꯦꯡ ꯄꯥꯡꯈꯤꯕ ꯀꯨꯝꯖꯥ 2007ꯀꯤ ꯁꯦꯐ꯭ꯔꯣꯟ ꯔꯤꯚꯣꯂꯨꯁꯟ ꯃꯇꯨꯡꯗ ꯈ꯭ꯋꯥꯏꯗꯒꯤ ꯆꯥꯎꯕ ꯑꯣꯏꯔꯤ꯫ ꯄꯥꯛꯇꯛꯅꯅ ꯄ꯭ꯔꯣꯇꯦꯁ ꯆꯠꯊꯔꯛꯄ ꯅꯤꯅꯤ ꯆꯟꯕ ꯅꯨꯃꯤꯠꯇ ꯂꯩꯕꯥꯛ ꯑꯁꯤꯒꯤ ꯈ꯭ꯋꯥꯏꯗꯒꯤ ꯆꯥꯎꯕ ꯁꯤꯇꯤ ꯌꯥꯡꯒꯣꯟꯗ ꯃꯤꯌꯥꯝꯅ ꯁꯨꯆꯤꯒꯤ ꯅꯦꯁꯅꯦꯜ ꯂꯤꯒ ꯐꯣꯔ ꯗꯦꯃꯣꯀ꯭ꯔꯦꯁꯤꯒꯤ ꯃꯆꯨꯒ ꯃꯥꯟꯅꯅ ꯑꯉꯥꯡꯕ ꯃꯆꯨꯒꯤ ꯐꯨꯔꯤꯠ ꯂꯤꯠꯅꯈꯤ ꯑꯃꯁꯨꯡ ꯑꯉꯥꯡꯕ ꯕꯦꯂꯨꯟ ꯌꯥꯝꯅ ꯎꯠꯈꯤ꯫ ꯃꯈꯣꯏꯅ ꯑꯉꯥꯡꯕ ꯃꯆꯨꯒꯤ ꯐꯤꯔꯥꯜꯁꯤꯡꯁꯨ ꯄꯥꯏꯈꯤ꯫ ꯄ꯭ꯔꯣꯇꯦꯁꯇꯔꯁꯤꯡ ꯑꯗꯨꯅ "ꯑꯩꯈꯣꯏ ꯃꯤꯂꯤꯇꯔꯤ ꯗꯤꯛꯇꯦꯇꯔꯁꯤꯞ ꯄꯥꯝꯗꯦ, ꯑꯩꯈꯣꯏ ꯗꯦꯃꯣꯀ꯭ꯔꯦꯁꯤ ꯄꯥꯝꯃꯤ" ꯍꯥꯏꯅ ꯂꯥꯎꯈꯤ꯫ ꯖꯨꯟꯇꯥꯅ ꯄꯨꯡ 24 ꯆꯨꯞꯅ ꯊꯝꯂꯛꯈꯤꯕ ꯏꯟꯇꯔꯅꯦꯠꯀꯤ ꯑꯊꯤꯡꯕ ꯑꯗꯨ ꯅꯣꯡꯃꯥꯏꯖꯤꯡꯒꯤ ꯅꯨꯡꯊꯤꯟꯗ ꯂꯧꯊꯣꯛꯈꯤ꯫ ꯍꯧꯈꯤꯕ ꯅꯤꯡꯊꯧꯀꯥꯕꯗ ꯀꯨ ꯆꯠꯊꯈꯤꯕꯗꯒꯤ ꯏꯟꯇꯔꯅꯦꯠ ꯊꯤꯡꯖꯤꯜꯂꯛꯈꯤꯕꯗꯨꯅ ꯃꯤꯌꯥꯝꯒꯤ ꯑꯁꯥꯎꯕ ꯍꯦꯟꯒꯠꯍꯟꯈꯤ꯫ ꯌꯥꯡꯒꯣꯟꯒꯤ ꯃꯆꯤ ꯈꯨꯗꯤꯡꯃꯛꯇꯒꯤ ꯂꯥꯛꯄ ꯌꯥꯝꯂꯕ ꯃꯤꯌꯥꯝꯁꯤꯡ ꯇꯥꯎꯟꯁꯤꯞꯁꯤꯡꯗ ꯄꯨꯟꯈꯤ ꯑꯃꯁꯨꯡ ꯃꯈꯣꯏꯅ ꯁꯤꯇꯤ ꯑꯗꯨꯒꯤ ꯃꯌꯥꯏ ꯆꯕꯨꯛꯇ ꯂꯩꯔꯤꯕ ꯁꯨꯂꯦ ꯄꯦꯒꯣꯗꯥ ꯇꯝꯅ ꯆꯪꯁꯤꯟꯈꯤ꯫ ꯕꯨꯙꯤꯁ ꯂꯥꯏꯅꯤꯡꯕꯁꯤꯡꯅ ꯂꯨꯆꯤꯡꯗꯨꯅ ꯀꯨꯝꯖꯥ 2007ꯇ ꯄꯥꯡꯊꯣꯛꯈꯤꯕ ꯄ꯭ꯔꯣꯇꯦꯁꯁꯤꯡ ꯑꯃꯁꯨꯡ ꯀꯨꯝꯖꯥ 1988ꯇ ꯄꯥꯡꯊꯣꯛꯈꯤꯕ ꯑꯇꯩ ꯄ꯭ꯔꯣꯇꯦꯁ ꯀꯌꯥꯗ ꯄꯦꯒꯣꯗꯥ ꯑꯁꯤꯗ ꯄꯨꯟꯈꯤꯕ ꯉꯥꯛꯇꯅꯤ꯫ ꯃꯤꯌꯥꯝꯅ ꯈꯨꯠꯁꯥ ꯑꯍꯨꯝ ꯁꯤꯖꯤꯟꯅꯗꯨꯅ ꯁꯦꯂꯨꯠ ꯄꯤꯕꯁꯤ ꯃꯤꯂꯤꯇꯔꯤ ꯀꯨꯒꯤ ꯃꯥꯌꯣꯛꯇ ꯄ꯭ꯔꯣꯇꯦꯁ ꯇꯧꯕꯒꯤ ꯁꯤꯝꯕꯣꯜ ꯑꯃ ꯑꯣꯏꯔꯛꯂꯤ꯫ ꯒꯥꯔꯤ ꯊꯧꯔꯤꯕꯁꯤꯡꯅ ꯍꯣꯔꯟ ꯈꯣꯡꯅꯈꯤ ꯑꯃꯁꯨꯡ ꯄꯦꯁꯦꯟꯖꯔꯁꯤꯡꯅ ꯅꯣꯕꯦꯜ ꯄꯤꯁ ꯄ꯭ꯔꯥꯏꯖ ꯐꯪꯈ꯭ꯔꯕꯤ ꯁꯨꯆꯤꯒꯤ ꯐꯣꯇꯣꯁꯤꯡ ꯊꯥꯡꯒꯠꯇꯨꯅ ꯎꯠꯈꯤ꯫ "ꯑꯩꯈꯣꯏ ꯃꯊꯪꯒꯤ ꯖꯦꯅꯦꯔꯦꯁꯟ ꯑꯁꯤ ꯗꯤꯛꯇꯦꯇꯔꯁꯤꯞ ꯂꯩꯍꯟꯕ ꯄꯥꯝꯗꯦ꯫ ꯑꯩꯈꯣꯏꯅ ꯑꯑꯣꯟꯕ ꯄꯨꯔꯛꯄꯒꯤ ꯆꯥꯎꯔꯕ ꯊꯕꯛ ꯑꯁꯤ ꯃꯄꯨꯡ ꯐꯥꯍꯟꯗꯨꯅ ꯄꯨꯋꯥꯔꯤ ꯁꯦꯝꯒꯅꯤ ꯑꯃꯁꯨꯡ ꯑꯩꯈꯣꯏ ꯄꯥꯟꯗꯝ ꯐꯪꯗ꯭ꯔꯤꯕ ꯐꯥꯎꯕ ꯊꯦꯡꯅꯒꯅꯤ" ꯍꯥꯏꯅ ꯃꯁꯥꯒꯤ ꯆꯍꯤ 21 ꯁꯨꯔꯕ ꯄ꯭ꯔꯣꯇꯦꯁꯇꯔ ꯊꯣ ꯖꯤꯟꯅ ꯍꯥꯏꯈꯤ꯫ ꯌꯥꯡꯒꯣꯟꯗꯒꯤ ꯑꯋꯥꯡꯂꯣꯝꯗ ꯀꯤꯂꯣꯃꯤꯇꯔ 350 ꯍꯦꯟꯅ ꯂꯥꯞꯂꯤꯕ ꯀꯦꯄꯤꯇꯦꯜ ꯅꯦꯄꯤꯇꯣꯗ ꯖꯨꯟꯇꯥꯅ ꯋꯥꯐꯝ ꯑꯃꯠꯇ ꯐꯣꯡꯗꯣꯔꯛꯈꯤꯗꯦ꯫ ꯑꯇꯣꯞꯄ ꯄꯥꯎ ꯑꯃꯅ, ꯎꯠꯇꯔꯈꯟꯗ ꯎꯟ ꯃꯄꯩꯁꯤꯡ ꯅꯤꯡꯈꯥꯏꯔꯛꯄꯗꯒꯤ ꯏꯆꯥꯎ ꯊꯣꯛꯇꯨꯅ ꯃꯤꯑꯣꯏ 10 ꯁꯤꯈ꯭ꯔꯦ, 100ꯔꯣꯝ ꯁꯤꯔꯝꯕ ꯌꯥꯏ ꯍꯥꯏꯅ ꯊꯥꯖꯅꯔꯤ꯫ ꯔꯤꯄꯣꯔꯠ꯫ ꯎꯠꯇꯔꯈꯟꯒꯤ ꯃꯅꯨꯡ ꯆꯟꯕ ꯆꯥꯃꯣꯂꯤ ꯗꯤꯁꯇ꯭ꯔꯤꯛꯇ ꯂꯩꯕ ꯖꯣꯁꯤꯃꯥꯠꯇ ꯎꯟꯒꯤ ꯃꯄꯩꯁꯤꯡ ꯅꯤꯡꯈꯥꯏꯔꯛꯇꯨꯅ ꯃꯐꯝꯗꯨ ꯐꯥꯎꯔꯒ ꯆꯦꯜꯂꯤꯕ ꯙꯧꯂꯤ ꯒꯪꯒꯥ ꯇꯨꯔꯦꯜꯗ ꯇꯥꯁꯤꯜꯂꯛꯄꯗꯒꯤ ꯈꯪꯍꯧꯗꯅ ꯏꯆꯥꯎ ꯊꯣꯛꯇꯨꯅ ꯃꯤꯑꯣꯏ 10ꯔꯣꯝ ꯁꯤꯈ꯭ꯔꯦ, 100ꯔꯣꯝ ꯍꯦꯟꯅ ꯁꯤꯔꯝꯕ ꯌꯥꯏ ꯍꯥꯏꯅ ꯊꯥꯖꯔꯤ꯫ ꯊꯧꯗꯣꯛ ꯑꯗꯨ ꯉꯔꯥꯡ ꯑꯌꯨꯛ ꯄꯨꯡ 10ꯒ ꯃꯤꯅꯤꯠ 55ꯔꯣꯝ ꯇꯥꯕ ꯃꯇꯝꯗ ꯊꯣꯛꯈꯤꯕꯅꯤ꯫ ꯂꯩꯈꯣꯝ ꯂꯩꯅꯥꯡ ꯀꯥ ꯍꯦꯟꯅ ꯌꯥꯎꯕ ꯏꯆꯥꯎ ꯑꯗꯨꯅ ꯔꯤꯁꯤ ꯒꯪꯒꯥ ꯇꯨꯔꯦꯜꯗ ꯂꯩꯕ ꯃꯦꯒꯥꯋꯥꯠ 13.2ꯒꯤ ꯑꯄꯤꯛꯄ ꯍꯥꯏꯗ꯭ꯔꯣ ꯄ꯭ꯔꯣꯖꯦꯛ ꯑꯃꯁꯨ ꯃꯥꯡꯍꯟ ꯇꯥꯛꯍꯟꯈ꯭ꯔꯦ꯫ ꯑꯍꯥꯟꯕꯒꯤ ꯑꯣꯏꯅ ꯏꯆꯥꯎ ꯑꯗꯨꯅ ꯃꯔꯝ ꯑꯣꯏꯔꯒ ꯇꯨꯔꯦꯜꯒꯤ ꯅꯥꯛ ꯌꯦꯠꯇ ꯂꯩꯔꯝꯕ ꯃꯐꯝ ꯀꯌꯥꯗ ꯂꯩꯈꯣꯝ ꯂꯩꯅꯥꯡꯅ ꯐꯨꯝꯖꯤꯜꯍꯟꯈ꯭ꯔꯦ꯫ ꯔꯤꯁꯤ ꯒꯪꯒꯥ ꯑꯃꯁꯨꯡ NTPC ꯄ꯭ꯔꯣꯖꯦꯛꯇ ꯊꯕꯛ ꯁꯨꯕ ꯃꯤꯑꯣꯏ 110ꯔꯣꯝ ꯍꯧꯖꯤꯛ ꯍꯧꯖꯤꯛ ꯊꯤꯕ ꯐꯪꯗꯅ ꯂꯩꯔꯤ꯫ ꯃꯈꯣꯏꯁꯤꯡ ꯑꯗꯨ ꯂꯩꯈꯣꯝ ꯂꯩꯅꯥꯡꯅ ꯅꯟꯁꯤꯟꯗꯨꯅ ꯁꯤꯔꯝꯕ ꯌꯥꯏ ꯍꯥꯏꯅ ꯂꯣꯀꯦꯜ ꯑꯣꯊꯣꯔꯤꯇꯤꯁꯤꯡꯅ ꯐꯣꯡꯗꯣꯔꯛꯂꯤ꯫ ꯊꯧꯗꯣꯛ ꯑꯗꯨ ꯊꯣꯛꯄꯒꯤ ꯄꯥꯎ ꯐꯪꯕꯒ ꯆꯃꯣꯂꯤ ꯗꯤꯁꯇ꯭ꯔꯤꯛ ꯑꯦꯗꯃꯤꯅꯤꯁꯇ꯭ꯔꯦꯁꯟꯒꯤ ꯑꯣꯐꯤꯁꯥꯔꯁꯤꯡ ꯑꯃꯁꯨꯡ ꯏꯝꯄ꯭ꯂꯣꯌꯤꯁꯤꯡ ꯌꯥꯎꯅ ꯊꯧꯗꯣꯛ ꯊꯣꯛꯐꯝꯗ ꯊꯤ ꯍꯨꯝꯕꯒꯤ ꯊꯕꯛ ꯆꯠꯊꯕ ꯍꯧꯈ꯭ꯔꯦ꯫ SDRF ꯄꯥꯔꯁꯣꯅꯦꯜꯁꯤꯡꯁꯨ ꯃꯐꯝ ꯑꯗꯨꯗ ꯊꯨꯡꯈ꯭ꯔꯦ ꯍꯥꯏꯔꯤ꯫ ꯏꯟꯗꯣ ꯇꯤꯕꯦꯇꯥꯟ ꯕꯣꯔꯗꯔ ꯄꯨꯂꯤꯁꯅꯁꯨ ꯍꯧꯖꯤꯛ ꯍꯧꯖꯤꯛ ꯊꯤꯕ ꯐꯪꯗ꯭ꯔꯤꯕ ꯃꯤꯑꯣꯏꯁꯤꯡ ꯑꯗꯨ ꯐꯪꯅꯕ ꯍꯣꯠꯅꯕꯗ SDRFꯇ ꯆꯥꯎꯅ ꯃꯇꯦꯡ ꯄꯥꯡꯂꯤ꯫ ꯊꯧꯗꯣꯛ ꯑꯗꯨꯒꯤ ꯄꯥꯎ ꯐꯪꯕꯗꯒꯤ ꯎꯠꯇꯔꯈꯟꯒꯤ ꯆꯤꯐ ꯃꯤꯅꯤꯁꯇꯔ ꯇꯤꯕꯦꯟꯗ꯭ꯔ ꯁꯤꯡꯍ ꯔꯥꯋꯠꯅꯁꯨ ꯉꯔꯥꯡ ꯅꯨꯡꯊꯤꯜ ꯆꯥꯃꯣꯂꯤꯗ ꯊꯨꯡꯈ꯭ꯔꯦ꯫ ꯃꯐꯝ ꯑꯗꯨꯗ ꯊꯨꯡꯂꯕ ꯃꯇꯨꯡ ꯃꯍꯥꯛꯅ ꯐꯣꯡꯗꯣꯛꯈꯤꯕꯗ ꯔꯤꯁꯤ ꯒꯪꯒꯥ ꯄꯥꯋꯔ ꯄ꯭ꯔꯣꯖꯦꯛ ꯑꯃꯁꯨꯡ ꯔꯦꯜꯋꯦ ꯂꯥꯏꯟ ꯄ꯭ꯔꯣꯖꯦꯛ ꯑꯃ ꯃꯐꯝꯗꯨꯗ ꯄꯥꯏꯈꯠꯈꯤꯕꯅꯤ꯫ ꯍꯥꯏꯔꯤꯕ ꯑꯅꯤꯃꯛ ꯏꯆꯥꯎ ꯑꯗꯨꯅ ꯃꯔꯝ ꯑꯣꯏꯔꯒ ꯃꯄꯨꯡ ꯐꯥꯅ ꯃꯥꯡꯍꯟꯈ꯭ꯔꯦ꯫ ꯒꯚꯔꯟꯃꯦꯟꯠꯀꯤ ꯃꯔꯨꯑꯣꯏꯕ ꯄꯥꯟꯗꯝꯗꯤ ꯁꯤꯟꯃꯤꯁꯤꯡ ꯍꯥꯟꯅ ꯀꯟꯕꯅꯤ꯫ ꯃꯤꯌꯥꯝꯅꯁꯨ ꯒꯪꯒꯥ ꯃꯄꯥꯟꯗ ꯂꯩꯇꯅꯕ ꯑꯃꯗꯤ ꯈꯔ ꯋꯥꯡꯕ ꯃꯐꯝꯗ ꯂꯩꯅꯕ ꯃꯍꯥꯛꯅ ꯑꯄꯤꯜ ꯇꯧꯈꯤꯕꯒ ꯂꯣꯏꯅꯅ ꯚꯥꯒꯤꯔꯊꯤ ꯇꯨꯔꯦꯜꯁꯨ GVK ꯗꯥꯝꯗ ꯊꯤꯡꯒꯠꯇꯨꯅ ꯊꯝꯈ꯭ꯔꯦ ꯍꯥꯏꯔꯤ꯫ ꯃꯍꯥꯛꯅ ꯃꯈꯥ ꯇꯥꯅ ꯍꯥꯏ, ꯔꯤꯚꯔ ꯔꯥꯐꯇꯤꯡꯒꯤ ꯑꯣꯄꯔꯦꯁꯟꯁꯤꯡ ꯈꯨꯗꯛꯇ ꯂꯦꯞꯅꯕ ꯈꯪꯍꯟꯈꯤꯕꯒ ꯂꯣꯏꯅꯅ ꯑꯂꯥꯛꯅꯟꯗ ꯇꯨꯔꯦꯜ ꯈꯣꯡꯕꯥꯟꯗ ꯈꯨꯟꯗꯥꯔꯤꯕꯁꯤꯡꯁꯨ ꯈꯨꯗꯛꯀꯤ ꯑꯣꯏꯅ ꯃꯐꯝꯗꯨ ꯊꯥꯗꯣꯛꯂꯒ ꯈꯔ ꯍꯦꯟꯅ ꯋꯥꯡꯕ ꯃꯐꯝ ꯑꯃꯗ ꯂꯩꯅꯕ ꯑꯄꯤꯜ ꯇꯧꯔꯛꯂꯤ꯫ ꯑꯃꯔꯣꯝꯗ ꯎꯠꯇꯔꯈꯟꯗ ꯊꯣꯛꯈꯤꯕ ꯊꯧꯗꯣꯛ ꯑꯗꯨꯒꯤ ꯃꯇꯥꯡꯗ ꯂꯩꯕꯥꯛ ꯑꯁꯤꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯑꯋꯥꯕ ꯐꯣꯡꯗꯣꯔꯛꯂꯤ꯫ ꯑꯇꯣꯞꯄ ꯄꯥꯎ ꯑꯃꯅ, ꯂꯧꯇꯨꯅꯗꯨꯅ ꯇꯤꯜꯍꯥꯠ ꯍꯤꯗꯥꯛ ꯍꯦꯟꯅ ꯍꯥꯞꯆꯤꯜꯂꯤ ꯍꯥꯏꯅ ꯄꯥꯎꯊꯣꯛꯄꯅ ꯏꯟꯗꯤꯌꯥꯒꯤ ꯆꯥ ꯃꯅꯥꯁꯤꯡ ꯃꯤꯡꯆꯠ ꯊꯤꯍꯜꯂꯦ, ꯃꯣꯗꯤ꯫ ꯃꯥꯂꯦꯝꯒꯤ ꯑꯣꯏꯕ ꯂꯧꯇꯨꯅꯕꯒꯤ ꯊꯕꯛꯅ ꯏꯟꯗꯤꯌꯥꯒꯤ ꯆꯥ ꯃꯅꯥꯗ ꯃꯥꯏ ꯆꯣꯞꯍꯜꯂꯦ ꯍꯥꯏꯅ ꯉꯁꯤ ꯑꯆꯧꯕ ꯊꯥꯛꯇ ꯆꯥ ꯃꯅꯥ ꯄꯨꯊꯣꯛꯂꯤꯕ ꯑꯁꯥꯝꯗ ꯂꯥꯛꯈꯤꯕ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯐꯣꯡꯗꯣꯛꯈ꯭ꯔꯦ꯫ ꯃꯤꯈꯜ ꯄꯥꯡꯊꯣꯛꯀꯗꯕꯒꯤ ꯉꯥꯏꯗꯨꯅ ꯂꯩꯔꯕ ꯁ꯭ꯇꯦꯠ ꯑꯁꯤꯗ ꯊꯥꯈꯥꯏ ꯑꯁꯤꯒꯤ ꯃꯅꯨꯡꯗ ꯑꯅꯤꯔꯛ ꯁꯨꯕ ꯑꯣꯏꯅ ꯂꯥꯛꯈꯤꯕ ꯄ꯭ꯔꯥꯏꯝ ꯃꯤꯅꯤꯁꯇꯔꯅ ꯍꯥꯏ, ꯁ꯭ꯇꯦꯠ ꯑꯃꯃꯝꯗ ꯌꯥꯝꯗ꯭ꯔꯕꯗ ꯃꯦꯗꯤꯀꯦꯜ ꯀꯣꯂꯦꯖ ꯑꯃ ꯑꯃꯁꯨꯡ ꯇꯦꯛꯅꯤꯀꯦꯜ ꯏꯟꯁꯇꯤꯇ꯭ꯌꯨꯁꯟ ꯑꯃ ꯂꯤꯡꯒꯗꯕꯅꯤ꯫ ꯃꯁꯤꯅ ꯃꯃꯥꯂꯣꯟꯗ ꯃꯍꯩ ꯇꯝꯕꯒꯤ ꯈꯨꯗꯣꯡꯆꯥꯕ ꯂꯩꯒꯅꯤ꯫ ꯑꯁꯥꯝ ꯃꯥꯂꯥ ꯁ꯭ꯀꯤꯝ ꯍꯧꯗꯣꯛꯂꯕ ꯃꯇꯨꯡꯗ ꯃꯍꯥꯛꯅ ꯁ꯭ꯇꯦꯠ ꯍꯥꯏꯋꯦꯁꯤꯡ ꯑꯞꯒ꯭ꯔꯦꯗ ꯇꯧꯕ ꯑꯃꯁꯨꯡ ꯃꯦꯗꯤꯀꯦꯜ ꯀꯣꯂꯦꯖ ꯑꯅꯤ ꯁꯥꯕꯒꯤ ꯎꯔꯦꯞ ꯎꯌꯨꯡ ꯇꯝꯕꯒꯤ ꯃꯤꯌꯥꯝ ꯇꯤꯟꯕ ꯊꯧꯔꯝꯗ ꯋꯥ ꯉꯥꯡꯈꯤ꯫ ꯃꯣꯗꯤꯅ ꯍꯥꯏ, ꯇꯤ ꯒꯥꯔꯗꯦꯟ ꯋꯥꯔꯀꯔꯁꯤꯡꯒꯤ ꯐꯤꯕꯝꯁꯤꯡꯒ ꯑꯁꯥꯝꯒꯤ ꯆꯥꯎꯈꯠ ꯊꯧꯔꯥꯡꯒ ꯃꯇꯝ ꯄꯨꯝꯅꯃꯛꯇ ꯃꯔꯤ ꯂꯩꯅꯩ꯫ ꯂꯩꯕꯥꯛ ꯑꯁꯤꯒꯤ ꯃꯄꯥꯟꯗ ꯂꯧꯇꯨꯅꯗꯨꯅ ꯏꯟꯗꯤꯌꯥꯒꯤ ꯆꯥ ꯃꯅꯥ ꯑꯁꯤ ꯃꯤꯡꯆꯠ ꯊꯤꯍꯟꯅꯕ ꯃꯑꯣꯡꯗ ꯊꯕꯛ ꯇꯧꯕ ꯆꯦ ꯆꯥꯡ ꯀꯌꯥ ꯂꯩꯔꯦ꯫ ꯑꯩꯅ ꯑꯁꯥꯝꯒꯤ ꯆꯥ ꯋꯥꯀꯔꯁꯤꯡꯅ ꯃꯗꯨꯒꯤ ꯆꯞ ꯆꯥꯕ ꯄꯥꯎꯈꯨꯝ ꯄꯤꯒꯅꯤ ꯍꯥꯏꯕꯒꯤ ꯊꯥꯖꯕ ꯊꯝꯂꯤ꯫ ꯑꯁꯥꯝꯗ ꯂꯩꯕ ꯇꯤ ꯒꯥꯔꯗꯦꯟ ꯋꯥꯀꯔꯅ ꯃꯁꯤꯒꯤ ꯑꯦꯇꯦꯛ ꯑꯁꯤ ꯈꯥꯡꯗꯨꯅ ꯂꯩꯕ ꯉꯝꯂꯣꯏ ꯑꯃꯗꯤ ꯑꯩꯅ ꯑꯁꯤꯒꯨꯝꯕ ꯂꯧꯇꯨꯅꯕꯒꯤ ꯊꯕꯛ ꯑꯁꯤꯒꯤ ꯃꯥꯌꯣꯛꯇ ꯊꯦꯡꯅꯕꯗ ꯃꯥꯏ ꯄꯥꯛꯀꯅꯤ ꯍꯥꯏꯕꯒꯤ ꯊꯥꯖꯕ ꯊꯝꯂꯤ ꯍꯥꯏꯅ ꯃꯍꯥꯛꯅ ꯍꯥꯏꯈꯤ꯫ ꯄ꯭ꯔꯥꯏꯝ ꯃꯤꯅꯤꯁꯇꯔꯒꯤ ꯋꯥꯐꯝ ꯑꯁꯤ NGO ꯒ꯭ꯔꯤꯟꯄꯤꯁꯀꯤ ꯔꯤꯄꯣꯔꯠ ꯑꯃꯒ ꯃꯔꯤ ꯂꯩꯅꯅ ꯍꯥꯏꯈꯤꯕꯅꯤ꯫ ꯔꯤꯄꯣꯔꯠ ꯑꯗꯨꯗ ꯏꯟꯗꯤꯌꯟ ꯇꯤ ꯏꯟꯗꯁꯇ꯭ꯔꯤꯗ ꯇꯤꯜꯍꯥꯠ ꯍꯤꯗꯥꯛ ꯍꯦꯟꯖꯤꯟꯅ ꯁꯤꯖꯤꯟꯅꯩ ꯍꯥꯏꯕ ꯃꯔꯥꯜ ꯁꯤꯕ ꯋꯥꯐꯝ ꯌꯥꯎꯏ ꯍꯥꯏꯈꯤ꯫ ꯃꯍꯥꯛꯅ ꯍꯥꯏ, ꯁꯦꯟꯇꯔꯅ ꯕꯖꯦꯠꯇ ꯇꯤ ꯁꯦꯛꯇꯔꯗ ꯂꯨꯄꯥ ꯀꯣꯇꯤ 1000 ꯈꯥꯛꯇꯨꯅ ꯊꯝꯈ꯭ꯔꯕꯅꯤ ꯑꯃꯁꯨꯡ ꯉꯔꯥꯡ ꯑꯁꯥꯝꯒꯤ ꯇꯤ ꯒꯥꯔꯗꯦꯟ ꯋꯥꯀꯔ ꯈꯨꯗꯤꯡꯃꯛꯇ ꯂꯨꯄꯥ 3000ꯒꯤ ꯃꯇꯦꯡ ꯄꯤꯈ꯭ꯔꯦ꯫ ꯃꯣꯕꯥꯏꯜ ꯃꯦꯗꯤꯀꯦꯜ ꯌꯨꯅꯤꯠꯁꯤꯡ ꯇꯤ ꯒꯥꯔꯗꯦꯟꯁꯤꯡꯒꯤ ꯃꯊꯧ ꯇꯥꯕꯗ ꯌꯥꯎꯒꯅꯤ ꯍꯥꯏꯅ ꯃꯍꯥꯛꯅ ꯍꯥꯏꯈꯤ꯫ ꯃꯣꯗꯤꯅ ꯃꯃꯥꯂꯣꯟꯗ ꯃꯦꯗꯤꯀꯦꯜ ꯑꯃꯁꯨꯡ ꯇꯦꯛꯅꯤꯀꯦꯜ ꯑꯦꯗꯨꯀꯦꯁꯟ ꯇꯝꯅꯕꯒꯤ ꯃꯪꯂꯥꯟ ꯑꯗꯨꯁꯨ ꯃꯪꯐꯥꯎꯅꯍꯟꯅꯕꯒꯤ ꯃꯇꯥꯡꯗ ꯄ꯭ꯔꯥꯏꯝ ꯃꯤꯅꯤꯁꯇꯔꯅ ꯋꯥꯐꯝ ꯀꯌꯥ ꯊꯝꯈꯤ꯫ ꯂꯣꯀꯦꯜ ꯂꯦꯡꯒ꯭ꯋꯦꯖꯇ ꯃꯍꯩ ꯇꯝꯕ ꯌꯥꯕ ꯃꯦꯗꯤꯀꯦꯜ ꯀꯣꯂꯦꯖ ꯑꯃ ꯑꯃꯁꯨꯡ ꯇꯦꯛꯅꯤꯀꯦꯜ ꯏꯟꯁꯇꯤꯇ꯭ꯌꯨꯁꯟ ꯑꯃ ꯁ꯭ꯇꯦꯠ ꯈꯨꯗꯤꯡꯃꯛꯇ ꯊꯝꯕ ꯍꯥꯏꯕꯁꯤ ꯑꯩꯒꯤ ꯃꯪꯂꯥꯟꯅꯤ ꯍꯥꯏꯅ ꯐꯣꯡꯗꯣꯛꯂꯗꯨꯅ, ꯃꯁꯤ ꯑꯦꯁꯦꯝꯕ꯭ꯂꯤ ꯃꯤꯈꯜ ꯃꯇꯨꯡꯗ ꯑꯁꯥꯝꯗ ꯑꯁꯤꯒꯨꯝꯕ ꯏꯟꯁꯇꯤꯇ꯭ꯌꯨꯁꯟ ꯁꯦꯝꯒꯠꯂꯒꯅꯤ ꯍꯥꯏꯅ ꯊꯥꯖꯕ ꯄꯤꯈꯤ꯫ ꯃꯍꯥꯛꯅ ꯍꯥꯏ, ꯃꯁꯤꯅ ꯂꯝꯕꯤ ꯊꯣꯡꯒꯤ ꯈꯨꯗꯣꯡꯆꯥꯗꯕ ꯃꯐꯝꯁꯤꯡꯗ ꯃꯦꯗꯤꯀꯦꯜ ꯁꯥꯔꯚꯤꯁꯁꯤꯡꯒꯤ ꯐꯤꯕꯝ ꯐꯒꯠꯍꯟꯒꯅꯤ ꯑꯃꯁꯨꯡ ꯗꯣꯛꯇꯔꯁꯤꯡꯒꯤ ꯃꯁꯤꯡ ꯍꯦꯟꯒꯠꯍꯟꯗꯨꯅ ꯃꯃꯥꯂꯣꯟꯗ ꯃꯤꯌꯥꯝ ꯅꯛꯁꯤꯟꯅꯕ ꯍꯦꯟꯒꯠꯂꯛꯀꯅꯤ ꯑꯃꯁꯨꯡ ꯃꯈꯣꯏꯒꯤ ꯈꯨꯗꯣꯡꯆꯥꯕꯁꯤꯡ ꯑꯗꯨ ꯚꯥꯞ ꯇꯥꯅꯒꯅꯤ꯫ ꯕꯤꯁ꯭ꯋꯥꯅꯥꯊ ꯑꯃꯁꯨꯡ ꯆꯔꯥꯏꯗꯤꯑꯣ ꯗꯤꯁꯇ꯭ꯔꯤꯛ ꯑꯅꯤ ꯑꯁꯤꯗ ꯃꯦꯗꯤꯀꯦꯜ ꯀꯣꯂꯦꯖ ꯑꯦꯟꯗ ꯍꯣꯁꯄꯤꯇꯥꯜ ꯑꯅꯤ ꯂꯤꯡꯈꯠꯂꯒꯅꯤ ꯍꯥꯏꯈꯤ꯫ ꯏꯟꯗꯤꯌꯥꯗ ꯇꯤꯆꯤꯡ ꯑꯃꯁꯨꯡ ꯂꯔꯅꯤꯡꯒꯤ ꯊꯕꯛ ꯑꯁꯤ ꯄꯥꯛ ꯆꯥꯎꯅ ꯃꯤꯔꯝꯒꯤ ꯂꯣꯟꯗ ꯆꯠꯊꯔꯤ, ꯑꯗꯨꯕꯨ ꯃꯁꯤ ꯅꯦꯁꯅꯦꯜ ꯑꯦꯗꯨꯀꯦꯁꯟ ꯄꯣꯂꯤꯁꯤ, NEP 2020ꯅ ꯑꯑꯣꯟꯕ ꯄꯨꯔꯛꯅꯕ ꯀꯟꯅ ꯍꯣꯠꯅꯔꯤ꯫ ꯅꯦꯁꯅꯦꯜ ꯑꯦꯗꯨꯀꯦꯁꯟ ꯄꯣꯂꯤꯁꯤꯗꯒꯤ ꯍꯧꯖꯤꯛꯇꯤ ꯏꯃꯥ ꯂꯣꯟꯗ ꯃꯦꯗꯤꯀꯦꯜ, ꯏꯟꯖꯤꯅꯤꯌꯥꯔꯤꯡ ꯌꯥꯎꯅ ꯇꯦꯛꯅꯤꯀꯦꯜ ꯀꯣꯔꯁ ꯄꯨꯝꯅꯃꯛ ꯇꯝꯕꯤꯅꯕ ꯍꯣꯠꯅꯔꯤ ꯍꯥꯏꯅ ꯃꯣꯗꯤꯅ NEPꯒꯤ ꯃꯥꯏꯈꯨꯝ ꯍꯥꯡꯗꯣꯛꯂꯕ ꯃꯇꯨꯡꯗ ꯇ꯭ꯋꯤꯇꯔꯗ ꯊꯥꯗꯣꯔꯛꯄ ꯋꯥꯔꯣꯜ ꯑꯃꯗ ꯍꯥꯏꯈꯤ꯫ ꯑꯁꯥꯝꯗ ꯍꯧꯈꯤꯕ ꯆꯍꯤ 5 ꯑꯁꯤꯗ ꯍꯦꯜꯊ ꯑꯦꯟꯗ ꯗꯤꯕꯂꯞꯃꯦꯟꯠꯀꯤ ꯏꯟꯐ꯭ꯔꯥꯁ꯭ꯇ꯭ꯔꯛꯆꯔꯗ ꯃꯃꯥꯡꯗ ꯑꯃꯨꯛꯇ ꯑꯣꯏꯈꯤꯗ꯭ꯔꯤꯕ ꯃꯑꯣꯡꯗ ꯐꯤꯕꯝ ꯐꯒꯠꯂꯛꯄ ꯎꯔꯦ ꯍꯥꯏꯅ ꯃꯍꯥꯛꯅ ꯀ꯭ꯂꯦꯝ ꯇꯧꯈꯤ꯫ ꯏꯪ 2016 ꯐꯥꯎꯕꯗꯤ ꯁ꯭ꯇꯦꯠ ꯑꯁꯤꯗ ꯃꯦꯗꯤꯀꯦꯜ ꯀꯣꯂꯦꯖ ꯇꯔꯨꯛꯈꯛ ꯂꯩꯔꯝꯃꯤ꯫ ꯑꯗꯨꯕꯨ ꯁꯨꯞꯅꯒꯤ ꯆꯍꯤ 5 ꯑꯁꯤꯗ ꯇꯔꯨꯛ ꯑꯃ ꯍꯥꯞꯆꯤꯜꯂꯦ꯫ ꯃꯦꯗꯤꯀꯦꯜ ꯀꯣꯂꯦꯖꯀꯤ ꯁꯤꯠ ꯃꯁꯤꯡ ꯑꯁꯤꯁꯨ 725 ꯂꯩꯔꯝꯕꯗꯒꯤ ꯍꯧꯖꯤꯛꯇꯤ 1600ꯇ ꯍꯦꯟꯒꯠꯂꯦ ꯍꯥꯏꯅ ꯃꯍꯥꯛꯅ ꯍꯥꯏꯈꯤ꯫ ꯄ꯭ꯔꯥꯏꯝ ꯃꯤꯅꯤꯁꯇꯔꯅ ꯍꯥꯏ, ꯑꯁꯣꯝ ꯃꯥꯂꯥ ꯁ꯭ꯀꯤꯝ ꯑꯁꯤꯅ ꯑꯅꯧꯕ ꯈꯨꯗꯣꯡꯆꯥꯕ ꯑꯃ ꯄꯤꯔꯒꯅꯤ꯫ ꯁ꯭ꯀꯤꯝ ꯑꯁꯤꯒꯤ ꯃꯈꯥꯗ ꯄꯕ꯭ꯂꯤꯛ ꯋꯥꯔꯛꯁ ꯗꯤꯄꯥꯔꯠꯃꯦꯟꯠ ꯍꯥꯏꯕꯗꯤ PWDꯅ ꯁ꯭ꯇꯦꯠ ꯍꯥꯏꯋꯦꯁꯤꯡ ꯑꯞꯒ꯭ꯔꯦꯗ ꯇꯧꯔꯒꯅꯤ꯫ ꯍꯧꯈꯤꯕ ꯆꯍꯤ 5ꯗ ꯁ꯭ꯇꯦꯠ ꯑꯁꯤꯗ ꯑꯐꯕ ꯍꯣꯁꯄꯤꯇꯥꯜꯁꯤꯡ ꯂꯩꯗꯨꯅ ꯃꯤꯌꯥꯝꯅ ꯍꯥꯟꯅ ꯃꯦꯗꯤꯀꯦꯜ ꯏꯃꯔꯖꯦꯟꯁꯤ ꯂꯩꯇꯕꯗꯒꯤ ꯃꯇꯝ ꯀꯨꯏꯅ ꯉꯥꯏꯅꯕ, ꯂꯝꯕꯤ ꯆꯠꯂꯤꯉꯩꯗ ꯄꯨꯡ ꯀꯌꯥ ꯃꯥꯡꯍꯟꯕ, ꯂꯝꯕꯤꯗ ꯃꯁꯤꯡ ꯈꯪꯗꯅ ꯈꯨꯗꯣꯡꯆꯥꯗꯕ ꯀꯌꯥ ꯊꯣꯛꯄ ꯄꯨꯝꯕ ꯃꯗꯨꯒꯤ ꯃꯍꯨꯠꯇ ꯍꯧꯖꯤꯛꯇꯤ ꯇꯣꯉꯥꯟꯕ ꯄꯨꯟꯁꯤ ꯃꯍꯤꯡ ꯑꯃꯗ ꯂꯥꯛꯄ ꯎꯔꯒꯅꯤ ꯍꯥꯏꯅ ꯃꯍꯥꯛꯅ ꯍꯥꯏꯈꯤ꯫ All India Institute of Medical Sciences ꯒꯧꯍꯥꯇꯤꯗ ꯂꯤꯡꯂꯒꯅꯤ꯫ ꯂꯣꯏꯅꯅ ꯃꯐꯝ ꯑꯁꯤ ꯆꯍꯤ 2ꯒꯤ ꯃꯇꯨꯡꯗ ꯃꯇꯝꯒ ꯆꯨꯅꯔꯕ ꯃꯦꯗꯤꯀꯦꯜ ꯐꯦꯁꯤꯂꯤꯇꯤꯁꯤꯡꯒꯤ ꯍꯕ ꯑꯃ ꯑꯣꯏꯔꯒꯅꯤ꯫ ꯃꯁꯤꯅ ꯑꯁꯥꯝ ꯈꯛꯇ ꯅꯠꯇꯅ ꯑꯋꯥꯡ ꯅꯣꯡꯄꯣꯛꯀꯤ ꯃꯤꯌꯥꯝꯅ ꯍꯛꯁꯦꯜꯒꯤ ꯂꯝꯗ ꯈꯨꯗꯣꯡꯆꯥꯕ ꯀꯌꯥ ꯐꯪꯂꯒꯅꯤ ꯍꯥꯏꯈꯤ꯫ ꯍꯦꯜꯊ ꯏꯟꯐ꯭ꯔꯥꯁ꯭ꯇ꯭ꯔꯛꯆꯔꯗ ꯀꯣꯚꯤꯗ-19ꯒꯤ ꯆꯩꯊꯦꯡꯅ ꯄꯤꯔꯝꯕ ꯄꯔꯥꯗꯒꯤ ꯍꯦꯜꯊ ꯁꯦꯛꯇꯔꯒꯤꯗꯃꯛ ꯕꯖꯦꯇꯔꯤ ꯑꯦꯂꯣꯀꯦꯁꯟꯗ ꯃꯁꯛ ꯊꯣꯛꯅ ꯍꯦꯟꯒꯠꯂꯦ ꯑꯃꯁꯨꯡ ꯒꯚꯔꯟꯃꯦꯟꯠꯅ ꯑꯄꯤꯛꯄ ꯇꯥꯎꯟ ꯑꯃꯁꯨꯡ ꯈꯨꯡꯒꯪ 600ꯇ ꯏꯟꯇꯤꯒ꯭ꯔꯦꯇꯦꯗ ꯃꯦꯗꯤꯀꯦꯜ ꯂꯦꯕꯣꯔꯦꯇꯔꯤꯁꯤꯡ ꯂꯤꯡꯅꯕ ꯊꯧꯔꯥꯡ ꯇꯧꯔꯤ ꯍꯥꯏꯅ ꯃꯍꯥꯛꯅ ꯍꯥꯏꯈꯤ꯫ ꯂꯨꯄꯥ ꯀꯣꯇꯤ 8,210ꯒꯤ ꯑꯁꯣꯝ ꯃꯥꯂꯥ ꯁ꯭ꯀꯤꯝ ꯑꯁꯤꯅ ꯍꯥꯏꯋꯦꯁꯤꯡ ꯑꯃꯁꯨꯡ ꯔꯨꯔꯦꯜ ꯔꯣꯗꯁꯤꯡ, ꯍꯥꯏꯕꯗꯤ ꯍꯥꯏ ꯁ꯭ꯄꯤꯗ ꯀꯣꯔꯤꯗꯣꯔꯁꯤꯡ ꯁꯝꯅꯕꯒꯤ ꯈꯨꯗꯣꯡꯆꯥꯕ ꯄꯤꯒꯅꯤ ꯍꯥꯏꯈꯤ꯫